ꯃꯥꯂꯦꯝꯒꯤ ꯃꯐꯝ ꯀꯌꯥꯗ ꯀꯣꯚꯤꯗ-19ꯒꯤ ꯂꯥꯏꯅꯥ ꯑꯁꯤꯅ ꯃꯤꯌꯥꯝꯗ ꯄꯤꯔꯤꯕ ꯆꯩꯊꯦꯡ ꯑꯁꯤꯅ ꯃꯅꯤꯄꯨꯔ ꯌꯥꯎꯅ ꯏꯟꯗꯤꯌꯥꯒꯤ ꯁ꯭ꯇꯦꯠꯁꯤꯡ ꯈꯔꯗ ꯁꯟꯗꯣꯛꯄ ꯍꯧꯔꯛꯄ ꯑꯃꯁꯨꯡ ꯃꯅꯤꯄꯨꯔꯒꯤ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯤꯕ ꯑꯋꯥꯕ ꯆꯩꯊꯦꯡ ꯑꯁꯤꯗ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃ ꯑꯣꯏꯔꯤꯕ ꯏꯊꯅꯣ ꯍꯦꯔꯤꯇꯦꯖ ꯀꯥꯎꯟꯁꯤꯜ, ꯍꯦꯔꯤꯀꯥꯎꯟ, ꯃꯅꯤꯄꯨꯔꯒꯤ ꯖꯦꯅꯔꯦꯜ ꯁꯦꯀ꯭ꯔꯦꯇꯔꯤ ꯋꯥꯏ ꯁꯨꯔꯖꯤꯠꯀꯨꯃꯥꯔ ꯈꯨꯃꯟꯅ ꯃꯤꯗꯤꯌꯥꯒꯤ ꯈꯨꯠꯊꯥꯡꯗ ꯍꯧꯖꯤꯛ ꯑꯣꯏꯔꯤꯕ ꯂꯣꯛꯗꯥꯎꯟꯅ ꯑꯋꯥꯕ ꯑꯣꯏꯔꯤꯕ ꯃꯅꯤꯄꯨꯔꯒꯤ ꯆꯤꯡ ꯇꯝꯒꯤ ꯑꯋꯥꯕ ꯑꯃꯁꯨꯡ ꯍꯣꯝ ꯀ꯭ꯋꯥꯔꯦꯟꯇꯤꯟꯒꯤ ꯃꯇꯥꯡꯗ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯀꯣꯚꯤꯗ-19 ꯑꯁꯤꯅ ꯃꯅꯤꯄꯨꯔꯒꯤ ꯃꯤꯌꯥꯝꯗ ꯃꯈꯥ ꯇꯥꯅ ꯁꯟꯗꯣꯛꯍꯟꯗꯅꯕ ꯂꯧꯈꯠꯂꯛꯂꯤꯕ ꯊꯧꯔꯥꯡ ꯑꯃꯗꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯧꯈꯠꯂꯤꯕ ꯂꯣꯛꯗꯥꯎꯟꯒꯤ ꯊꯧꯔꯥꯡ ꯈꯨꯗꯤꯡꯃꯛ ꯍꯦꯔꯤꯀꯥꯎꯟꯅ ꯇꯔꯥꯝꯅ ꯂꯧꯖꯩ꯫ ꯑꯗꯨꯕꯨ ꯆꯤꯡ ꯑꯃꯁꯨꯡ ꯇꯝꯒꯤ ꯃꯅꯨꯡ ꯍꯟꯖꯤꯟꯅ ꯂꯩꯔꯤꯕ ꯃꯤꯌꯥꯝꯅ ꯂꯣꯛꯗꯥꯎꯟ ꯑꯁꯤꯅ ꯃꯔꯝ ꯑꯣꯏꯔꯒ ꯆꯥꯅ ꯊꯛꯅꯕ ꯐꯪꯅꯕ ꯍꯣꯠꯅꯕꯗ ꯑꯋꯥꯕ ꯑꯃ ꯑꯣꯏꯔꯤ꯫ ꯀꯣꯔꯣꯅꯥ ꯚꯥꯏꯔꯁꯀꯤ ꯆꯦꯛꯁꯤꯟ ꯊꯧꯔꯥꯡ ꯂꯧꯈꯠꯄ ꯑꯣꯏꯅ ꯉꯁꯤ ꯃꯣꯔꯦ ꯀꯩꯊꯦꯜꯗ ꯃꯣꯔꯦ ꯄꯨꯂꯤꯁꯅ ꯂꯧꯈꯠꯂꯛꯄ ꯈꯣꯡꯊꯥꯡ ꯑꯃ ꯑꯣꯏꯅ ꯒ꯭ꯔꯣꯁꯔꯤꯁ ꯗꯨꯀꯥꯟ ꯍꯥꯡꯂꯤꯕꯁꯤꯡꯗ ꯃꯤ ꯀꯨꯡꯅ ꯄꯣꯠ ꯆꯩ ꯂꯩꯍꯟꯗꯅꯕꯒꯤ ꯄꯥꯟꯗꯝꯗ ꯃꯤꯇꯔ 2-2 ꯗꯤꯁꯇꯦꯟꯁꯇ ꯄꯔꯦꯡ ꯂꯦꯞꯍꯟꯗꯨꯅ ꯄꯣꯠ ꯆꯩ ꯂꯩꯍꯟꯈ꯭ꯔꯦ꯫ ꯑꯃꯗꯤ ꯗꯨꯀꯥꯟ ꯐꯝꯂꯤꯕ ꯃꯤꯑꯣꯏꯁꯤꯡꯗꯁꯨ ꯅꯤꯌꯣꯝ ꯑꯁꯤ ꯉꯥꯛꯅ ꯆꯠꯅꯕ ꯄꯣꯠ ꯆꯩ ꯂꯩꯕ ꯂꯥꯛꯄꯁꯤꯡꯗ ꯈꯪꯍꯟꯅꯕ ꯍꯥꯏꯈꯤ꯫ ꯑꯃꯗꯤ ꯒ꯭ꯔꯣꯁꯔꯤ ꯗꯨꯀꯥꯟ ꯅꯠꯇꯕꯁꯤꯡꯗꯤ ꯍꯣꯇꯦꯜ ꯌꯥꯎꯅ ꯊꯣꯡ ꯍꯥꯡꯅꯈꯤꯗꯦ ꯑꯃꯁꯨꯡ ꯊꯕꯛ ꯂꯩꯇꯅ ꯂꯝꯕꯤ ꯁꯣꯔꯣꯛꯇ ꯃꯤꯌꯥꯝ ꯄꯨꯟꯅ ꯆꯠꯄꯁꯤꯡꯁꯨ ꯌꯨꯝ ꯌꯨꯝꯗ ꯄꯨꯂꯤꯁꯅ ꯆꯪꯍꯟꯈꯤ꯫ ꯂꯩꯕꯥꯛ ꯁꯤꯟꯕ ꯊꯨꯡꯅ ꯅꯨꯃꯤꯠ 21ꯅꯤꯒꯤ ꯌꯨꯝꯗꯒꯤ ꯊꯣꯛꯄ ꯌꯥꯗꯕ ꯏꯟꯗꯤꯌꯥ ꯂꯩꯉꯥꯛꯅ ꯂꯥꯎꯊꯣꯛꯈ꯭ꯔꯕ ꯇꯨꯡꯗ, ꯑꯁꯥꯝ ꯂꯩꯉꯥꯛꯅ ꯅꯨꯃꯤꯠ 21ꯅꯤ ꯑꯁꯤꯒꯤ ꯃꯅꯨꯡꯗ ꯆꯍꯤ 14ꯒꯤ ꯃꯈꯥꯗ ꯂꯩꯔꯤꯕ ꯑꯉꯥꯡ ꯂꯥꯈ 40ꯗ ꯌꯨꯝ ꯌꯨꯝꯒꯤ ꯈꯨꯠꯊꯥꯡꯗ ꯃꯤꯗ ꯗꯦ ꯃꯤꯜꯒꯤ ꯄꯣꯠꯂꯝꯁꯤꯡ ꯐꯪꯍꯜꯂꯒꯅꯤ ꯍꯥꯏꯅ ꯂꯥꯎꯊꯣꯛꯈ꯭ꯔꯦ꯫ ꯑꯁꯥꯝꯒꯤ ꯆꯤꯐ ꯁꯦꯀ꯭ꯔꯦꯇꯔꯤ ꯀꯨꯃꯥꯔ ꯁꯟꯖꯦ ꯀ꯭ꯔꯤꯁꯅꯅ ꯋꯥꯐꯝ ꯑꯁꯤ ꯂꯥꯎꯊꯣꯛꯂꯗꯨꯅ, ꯑꯉꯥꯡꯁꯤꯡꯅ ꯆꯔꯥ ꯍꯦꯟꯗꯨꯅ ꯑꯔꯥꯝ ꯈꯧꯔꯥꯡꯅ ꯍꯤꯡꯕ ꯑꯗꯨ ꯄꯥꯝꯗꯕꯗꯒꯤ ꯍꯥꯏꯔꯤꯕ ꯈꯣꯡꯊꯥꯡ ꯑꯁꯤ ꯑꯁꯥꯝ ꯒꯚꯔꯟꯃꯦꯟꯠꯅ ꯂꯧꯈꯠꯂꯛꯄꯅꯤ ꯍꯥꯏꯔꯤ꯫ ꯃꯍꯥꯛꯅ ꯃꯈꯥ ꯇꯥꯅ ꯍꯥꯏꯈꯤꯕꯗ, ꯇꯝꯊꯤꯔꯕ ꯂꯥꯏꯆꯠ ꯑꯁꯤꯕꯨ ꯊꯤꯡꯅꯅꯕ ꯀ꯭ꯋꯥꯔꯦꯟꯇꯤꯟ ꯇꯧꯅꯕꯒꯤ ꯈꯨꯗꯣꯡꯆꯥꯕ ꯃꯐꯝ 2000 ꯊꯝꯂꯦ ꯑꯃꯗꯤ ꯃꯁꯤꯒꯤ ꯃꯊꯛꯇ ꯑꯥꯏꯁꯣꯂꯦꯁꯟ ꯋꯥꯔꯗ 500 ꯁꯦꯝ ꯁꯥꯗꯨꯅ ꯂꯩꯔꯦ꯫ ꯃꯁꯤꯒ ꯂꯣꯏꯅꯅ ꯏꯟꯇꯦꯟꯁꯤꯚ ꯀꯦꯌꯔ ꯌꯨꯅꯤꯠ ꯍꯥꯏꯕꯗꯤ ICUꯒꯤ ꯈꯨꯗꯣꯡꯆꯥꯕꯁꯨ ꯃꯇꯤꯛ ꯆꯥꯅ ꯂꯩꯔꯦ꯫ ꯉꯔꯥꯡ ꯐꯝꯈꯤꯕ ꯁꯦꯟꯇꯔꯒꯤ ꯀꯦꯕꯤꯅꯦꯠ ꯃꯤꯐꯝ ꯑꯃ ꯂꯣꯏꯔꯕ ꯃꯇꯨꯡꯗ ꯏꯟꯐꯣꯔꯃꯦꯁꯟ ꯑꯃꯗꯤ ꯕ꯭ꯔꯣꯗꯀꯥꯁꯇꯤꯡ ꯃꯤꯅꯤꯁꯇꯔ ꯄ꯭ꯔꯀꯥꯁ ꯖꯥꯚꯦꯗꯀꯔꯅ ꯍꯥꯏꯈ꯭ꯔꯦ ꯃꯗꯨꯗꯤ ꯂꯩꯕꯥꯛ ꯑꯁꯤꯗ ꯆꯪꯗ꯭ꯔꯕ ꯌꯥꯗ꯭ꯔꯕ ꯄꯣꯠꯂꯝꯁꯤꯡꯒꯤ ꯑꯋꯥꯠꯄ ꯂꯩꯍꯜꯂꯣꯏ ꯍꯥꯏꯅ ꯄꯥꯎꯃꯤꯁꯤꯡꯒ ꯎꯅꯕ ꯑꯃꯗ ꯄ꯭ꯔꯀꯥꯁ ꯖꯥꯚꯦꯗꯀꯔꯅ ꯍꯥꯏ ꯃꯗꯨꯗꯤ ꯃꯤꯌꯥꯝꯅ ꯀꯣꯔꯣꯅꯥ ꯚꯥꯏꯔꯁ ꯑꯁꯤꯗꯒꯤ ꯄꯥꯈꯠꯄꯤꯕ ꯇꯧꯕꯤꯒꯅꯨ ꯑꯃꯗꯤ ꯂꯩꯉꯥꯛ ꯑꯁꯤꯅ ꯂꯥꯏꯅꯥ ꯑꯁꯤꯗꯒꯤ ꯉꯥꯛꯊꯣꯛꯅꯕ ꯑꯀꯟꯕ ꯊꯕꯛ ꯂꯧꯈꯠꯂꯤ꯫ ꯇꯧꯕꯇꯕꯨ ꯃꯤꯌꯥꯝꯅ ꯃꯤ ꯑꯃꯒ ꯃꯤ ꯑꯃꯒꯒꯤ ꯃꯔꯛꯇ ꯂꯥꯞꯅ ꯂꯩꯕꯤꯕ, ꯂꯣꯏꯅꯅ ꯌꯨꯝꯗꯒꯤ ꯃꯄꯥꯟ ꯊꯣꯛꯄꯤꯒꯅꯨ꯫ ꯂꯩꯉꯥꯛ ꯑꯁꯤꯅ ꯂꯧꯈꯠꯂꯛꯄ ꯈꯣꯡꯊꯥꯡ ꯑꯃꯒꯤ ꯃꯇꯨꯡ ꯏꯟꯅ ꯀꯣꯟꯇ꯭ꯔꯦꯛꯇ ꯊꯕꯛ ꯇꯧꯔꯤꯕ ꯂꯩꯕꯥꯛ ꯑꯁꯤꯒꯤ ꯁꯤꯟꯃꯤꯁꯤꯡꯒꯤ ꯑꯣꯏꯅ ꯃꯇꯤꯛ ꯆꯥꯕ ꯈꯨꯠꯁꯨꯃꯜ ꯄꯤꯅꯕ ꯍꯣꯠꯅꯔꯤ꯫ ꯃꯁꯤꯒꯤ ꯃꯊꯛꯇ ꯂꯩꯕꯥꯛ ꯑꯁꯤꯗ ꯂꯩꯔꯤꯕ ꯃꯤꯑꯣꯏ ꯀ꯭ꯔꯣꯔ 80 ꯔꯣꯝꯗ ꯒꯦꯍꯨ ꯀꯤꯂꯣꯒ꯭ꯔꯥꯝ 1ꯗ ꯂꯨꯄꯥ 2 ꯑꯃꯗꯤ ꯆꯦꯡꯗꯅ ꯀꯤꯂꯣꯒ꯭ꯔꯥꯝ 1ꯗ ꯂꯨꯄꯥ 3ꯗ ꯐꯪꯍꯟꯅꯅꯕ ꯂꯩꯉꯥꯛ ꯑꯁꯤꯅ ꯈꯟꯅꯔꯤ ꯍꯥꯏꯈꯤ꯫ Board of Control for Cricket Indiaꯒꯤ ꯍꯧꯖꯤꯛ ꯍꯧꯖꯤꯛ ꯄ꯭ꯔꯦꯁꯤꯗꯦꯟꯠ ꯑꯣꯏꯅ ꯊꯧ ꯄꯨꯔꯤꯕ ꯁꯧꯔꯚ ꯒꯪꯒꯨꯂꯤꯅ ꯍꯧꯖꯤꯛ ꯏꯟꯗꯤꯌꯥꯗ ꯊꯦꯡꯅꯔꯤꯕ ꯀꯣꯚꯤꯗ-19 ꯂꯥꯏꯆꯠ ꯑꯁꯤꯒꯤ ꯌꯦꯡꯗꯨꯅ ꯇꯣꯜꯂ ꯇꯥꯔꯕꯁꯤꯡꯗ ꯃꯇꯦꯡ ꯄꯥꯡꯅꯕ ꯂꯨꯄꯥ ꯂꯥꯈ 50 ꯃꯇꯦꯡ ꯄꯥꯡꯂꯒꯅꯤ ꯍꯥꯏꯅ ꯂꯥꯎꯊꯣꯛꯈ꯭ꯔꯦ꯫ ꯀ꯭ꯔꯤꯀꯦꯠ ꯑꯦꯁꯣꯁꯤꯌꯦꯁꯟ ꯑꯣꯐ ꯕꯦꯡꯒꯥꯜꯅ ꯋꯥꯐꯝ ꯑꯁꯤ ꯂꯥꯎꯊꯣꯛꯂꯗꯨꯅ ꯒꯪꯒꯨꯂꯤ ꯑꯃꯗꯤ ꯂꯥꯜ ꯕꯥꯕꯥ ꯔꯥꯏꯁꯀ ꯈꯨꯠꯁꯝꯅꯗꯨꯅ ꯃꯔꯨꯑꯣꯏꯅ ꯒꯚꯔꯟꯃꯦꯟꯠꯀꯤ ꯁ꯭ꯀꯨꯜꯁꯤꯡꯗ ꯇꯝꯂꯤꯕ ꯃꯤꯑꯣꯏꯁꯤꯡꯗ ꯍꯥꯏꯔꯤꯕ ꯃꯇꯦꯡ ꯑꯁꯤ ꯐꯪꯍꯟꯒꯅꯤ ꯍꯥꯏꯔꯤ꯫ ꯇꯝꯊꯤꯔꯕ ꯀꯣꯔꯣꯅꯥ ꯚꯥꯏꯔꯁ ꯀꯣꯚꯤꯗ-19ꯅ ꯃꯔꯝ ꯑꯣꯏꯗꯨꯅ ꯏꯇꯂꯤ ꯈꯛꯇꯗ ꯁꯤꯍꯟꯈꯤꯕ ꯃꯤꯒꯤ ꯃꯁꯤꯡ 7,503 ꯌꯧꯍꯟꯈꯤꯕꯒ ꯂꯣꯏꯅꯅ ꯍꯧꯖꯤꯛ ꯐꯥꯎꯕꯗ ꯏꯇꯂꯤꯗ ꯃꯤꯑꯣꯏ 5,210ꯗ ꯂꯥꯏꯅꯥ ꯑꯁꯤꯅ ꯁꯣꯛꯍꯜꯂꯦ ꯍꯥꯏꯔꯤ꯫ ꯉꯔꯥꯡꯗꯒꯤ ꯍꯧꯅ ꯄꯨꯡ 24 ꯑꯁꯤ ꯐꯥꯎꯕꯒꯤ ꯃꯅꯨꯡꯗ ꯂꯩꯕꯥꯛ ꯑꯁꯤꯗ ꯅꯧꯅ ꯁꯤꯍꯟꯈꯤꯕ ꯃꯤꯒꯤ ꯃꯁꯤꯡ 683 ꯁꯨꯈ꯭ꯔꯦ꯫ ꯅꯥꯀꯜ ꯑꯃꯔꯣꯝꯗ ꯄꯨꯡ 24ꯒꯤ ꯃꯅꯨꯡ ꯑꯁꯤꯗ ꯁ꯭ꯄꯦꯟꯗꯁꯨ ꯃꯤꯑꯣꯏ 700 ꯁꯤꯍꯟꯈ꯭ꯔꯦ꯫ ꯃꯁꯤꯅ ꯃꯔꯝ ꯑꯣꯏꯔꯒ ꯆꯥꯏꯅꯥꯗ ꯁꯤꯈꯤꯕ ꯃꯤꯒꯤ ꯃꯁꯤꯡꯗꯒꯤ ꯁ꯭ꯄꯦꯟꯗ ꯂꯩꯈꯤꯗꯕ ꯃꯤꯒꯤ ꯃꯁꯤꯡꯅ ꯈ꯭ꯋꯥꯏꯗꯒꯤ ꯃꯥꯡꯖꯤꯜ ꯊꯥꯅ ꯆꯠꯂꯤ꯫ ꯍꯧꯖꯤꯛ ꯐꯥꯎꯕꯗ ꯃꯥꯂꯦꯝꯒꯤ ꯑꯣꯏꯅ ꯌꯦꯡꯕꯗ ꯃꯤꯑꯣꯏ 4,54,000ꯒꯤ ꯃꯅꯨꯡꯗ ꯃꯤꯑꯣꯏ 1,13,000ꯗꯤ ꯐꯍꯟꯕ ꯉꯝꯈ꯭ꯔꯦ ꯍꯥꯏꯅ ꯖꯣꯟꯁ ꯍꯣꯞꯀꯤꯟꯁ ꯌꯨꯅꯤꯚꯔꯁꯤꯇꯤꯅ ꯄꯤꯔꯛꯄ ꯗꯦꯇꯥ ꯑꯃꯗ ꯄꯜꯂꯤ꯫ ꯑꯗꯨꯃꯛꯄꯨ ꯃꯥꯂꯦꯝꯒꯤ ꯑꯣꯏꯅꯗꯤ ꯂꯥꯏꯅꯥ ꯑꯁꯤꯅ ꯁꯤꯍꯟꯈꯤꯕ ꯃꯤꯒꯤ ꯃꯁꯤꯡ 20,500 ꯁꯨꯈ꯭ꯔꯦ꯫